ꯃꯌꯥꯝ, ꯉꯁꯤꯁꯦ ꯑꯩꯈꯣꯏ ꯔꯤꯀꯥꯔꯗꯣꯅ ꯁꯨꯃꯥꯏꯅ ꯇꯧꯗꯅ ꯍꯧꯖꯤꯛ ꯏꯟꯇꯔꯅꯦꯠꯇ ꯌꯥꯝ ꯀꯟꯅ ꯚꯥꯏꯔꯦꯜ ꯑꯣꯏꯔꯤꯕ ꯗꯥꯜꯒꯣꯅꯥ ꯀꯣꯐꯤꯗꯣ, ꯗꯥꯜꯒꯣꯅꯥ ꯀꯣꯐꯤꯗꯣ ꯁꯦꯝꯁꯦꯅ ꯃꯥꯅ ꯑꯩꯉꯣꯟꯗ ꯅꯍꯥꯟꯗꯒꯤ ꯍꯥꯏꯕꯅꯦ, ꯅꯍꯥꯟꯗꯒꯤ ꯁꯪꯗꯗꯅ ꯁꯦꯝꯗ꯭ꯔꯦ꯫ ꯑꯗꯣ ꯉꯁꯤꯗꯤ ꯐꯥꯏꯅꯦꯜꯂꯤ ꯑꯩꯈꯣꯏ ꯀꯣꯐꯤꯗꯣ ꯁꯦꯝꯁꯦꯅ ꯏꯕꯥꯅꯤꯁꯦ ꯉꯁꯤ ꯁꯨꯃꯥꯏꯅ ꯇꯧꯔꯦ꯫ ꯑꯩꯗꯤ ꯐꯖꯅꯕꯨꯗꯤ ꯈꯪꯗꯦ, ꯑꯗꯣ ꯃꯥꯅ ꯑꯩꯉꯣꯟꯗ ꯀꯣꯐꯤ ꯃꯈꯜ ꯑꯅꯤ ꯁꯦꯝꯁꯦꯌꯦ꯫ ꯑꯗꯣ ꯃꯥ ꯍꯧꯖꯤꯛ ꯁꯦꯝꯅꯅꯕ ꯑꯩꯈꯣꯏꯒꯤ ꯏꯟꯒ꯭ꯔꯤꯗꯤꯌꯦꯟꯁ ꯃꯌꯥꯝꯁꯦ ꯁꯤꯗ ꯂꯩꯔꯦ꯫ ꯑꯗꯨꯒ ꯁꯤꯗ ꯆꯪꯉꯤꯕ ꯏꯟꯒ꯭ꯔꯤꯗꯤꯌꯦꯟꯁ ꯃꯌꯥꯝꯁꯦ ꯑꯩꯈꯣꯏ ꯁꯤꯗ ꯀꯣꯐꯤꯅꯦ, ꯆꯤꯅꯤꯅꯦ, ꯑꯗꯒꯤ ꯏꯁꯤꯡꯅꯦ, ꯏꯁꯤꯡ ꯂꯨꯝꯕꯨ ꯂꯨꯝꯕꯨ ꯁꯥꯕꯅꯦ, ꯑꯗꯒꯤ ꯀꯩꯅꯣ ꯇꯧꯕ ꯃꯤꯛꯁꯔꯁꯤꯅꯦ꯫ ꯑꯗꯣ ꯑꯃꯅ ꯃꯥꯅ ꯁꯤꯒꯤ ꯍꯔꯁꯤꯁ ꯇꯧꯔꯒ ꯁꯦꯝꯅꯤꯌꯦ, ꯆꯣꯀ꯭ꯂꯦꯠ ꯀꯩꯅꯣ ꯍꯥꯞꯄꯒ꯫ ꯑꯗꯨꯒ ꯁꯣꯝꯗꯅ ꯒ꯭ꯔꯥꯏꯟꯗꯔ ꯂꯩꯔꯦ, ꯑꯁꯤ ꯇꯧꯔꯒ ꯃꯤꯛꯁꯔꯁꯤ ꯇꯧꯔꯒ ꯁꯦꯝꯅꯤꯌꯦ꯫ ꯑꯗꯣ ꯍꯧꯖꯤꯛ ꯄ꯭ꯔꯣꯁꯦꯁꯁꯦ ꯍꯧꯖꯔꯒꯦ, ꯀꯃꯥꯏꯅ ꯁꯦꯝꯕꯅꯣ꯫ ꯑꯗꯣ ꯃꯥꯅ ꯍꯧꯖꯤꯛ ꯇꯧꯔꯛꯑꯅꯤ꯫ ꯃꯈꯥ ꯃꯊꯪ ꯃꯊꯪ ꯑꯣꯏꯅ ꯑꯩꯈꯣꯏ ꯃꯌꯥꯝ ꯌꯦꯡꯃꯤꯟꯅꯔꯁꯤ ꯍꯧꯖꯤꯛ꯫ ꯍꯧꯔꯦꯕ꯫ ꯂꯩꯔꯦꯅ꯫ ꯕꯣꯜꯁꯤꯗ ꯃꯥ ꯁꯦꯝꯍꯟꯖꯔꯒꯦ꯫ ꯏꯟꯁꯇꯦꯟ ꯀꯩꯅꯣ, ꯀꯩꯅꯣ, ꯀꯣꯐꯤꯗꯣ ꯇꯦꯕꯜ ꯁ꯭ꯄꯨꯟ 4 ꯍꯥꯞꯇꯣꯏꯕ꯫ ꯁ꯭ꯀꯨꯞꯇꯣ ꯆꯥꯎꯃꯟꯗ꯭ꯔꯣ? ꯇꯤ ꯁ꯭ꯄꯨꯟ ꯍꯥꯏꯕꯅꯤ, ꯇꯦꯕꯜ ꯁ꯭ꯄꯨꯟ ꯍꯥꯏꯕ ꯅꯠꯇꯦ꯫ ꯁ꯭ꯀꯨꯞꯇꯣ ꯈꯔ ꯈꯔ ꯈꯦꯠꯊꯧꯑꯣꯕ꯫ ꯄꯨꯔꯥ ꯑꯗꯣ ꯑꯗꯨꯃꯥꯏꯅ ꯐꯨꯜ ꯐꯨꯜ ꯑꯣꯏꯔꯗꯤ ꯌꯥꯝ ꯌꯥꯝꯃꯅꯦꯕ꯫ ꯁꯨꯃꯥꯏꯅ ꯈꯔ ꯁꯠ ꯈꯦꯠꯊꯧꯑꯣ꯫ ꯑꯗꯨꯒꯤꯗꯣ ꯈꯦꯠꯊꯔꯝꯃꯣꯕ꯫ ꯕꯣꯇꯜꯗꯨꯗ ꯁ꯭ꯀꯨꯞ, ꯑꯗꯨ ꯑꯣꯏꯇꯥꯔꯗꯤ ꯁ꯭ꯀꯨꯞ ꯑꯃ ꯑꯣꯏꯔꯦꯗꯅ꯫ ꯇꯨ ꯁ꯭ꯀꯨꯞ꯫ ꯁ꯭ꯀꯨꯞ ꯑꯅꯤ ꯑꯣꯏꯔꯦꯀꯣ꯫ ꯊ꯭ꯔꯤ꯫ ꯃꯔꯤ ꯇꯧꯔꯤꯁꯦ ꯌꯥꯝꯃꯤꯍꯦ꯫ ꯃꯔꯤ ꯀꯣ꯫ ꯁꯤ ꯇꯧꯕ ꯂꯣꯏꯔꯦ꯫ ꯁꯤ ꯍꯥꯞꯆꯜꯂꯦ꯫ ꯑꯗꯨꯒ ꯆꯤꯅꯤꯁꯤꯗꯤ ꯁ꯭ꯀꯨꯞ ꯃꯔꯤ ꯇꯧꯔꯦꯅ, ꯁꯤꯁꯤꯅ ꯁ꯭ꯀꯨꯞ ꯅꯤꯄꯥꯟ꯫ ꯁꯤꯁꯨ ꯃꯔꯤ ꯑꯗꯨꯝ ꯇꯧꯑꯣ꯫ ꯃꯔꯤ ꯑꯗꯨꯝ ꯇꯧꯔꯣ? ꯅꯪ ꯍꯣꯔꯦꯟ ꯑꯃꯗꯨꯒ ꯃꯤꯛꯁ ꯇꯧꯗꯣꯏꯅꯤꯅ꯫ ꯃꯁꯤꯗꯤ ꯁꯨꯃꯥꯏꯅ ꯈꯦꯠꯊꯔꯔꯣꯏꯒꯦꯀꯣ꯫ ꯍꯣꯏꯅꯦ꯫ ꯁꯤꯗꯤ ꯀꯩꯅꯣ ꯇꯧꯋꯦꯕ꯫ ꯑꯅꯤ꯫ ꯇꯨ꯫ ꯁꯤꯒꯤ ꯊꯕꯛ ꯂꯣꯏꯔꯦ, ꯀꯣꯐꯤꯒꯤ ꯊꯕꯛ ꯂꯣꯏꯔꯦ꯫ ꯍꯧꯖꯤꯛ ꯀꯣꯐꯤꯁꯦ ꯅꯥꯀꯟꯗ ꯊꯝꯈ꯭ꯔꯒꯦ ꯑꯗꯨꯅ꯫ ꯑꯁꯦꯡꯕꯩꯗꯤ ꯁꯤꯁꯦ ꯇꯤ ꯁ꯭ꯄꯨꯟꯅꯦ, ꯁꯤ ꯑꯩ ꯇꯦꯕꯜ ꯁ꯭ꯄꯨꯟ ꯍꯥꯏꯈ꯭ꯔꯦ꯫ ꯁꯣꯏꯔꯦ꯫ ꯐꯣꯔ ꯁꯨꯈ꯭ꯔꯕꯣ? ꯑꯗꯨꯒ ꯁꯨꯒꯔꯒꯤ ꯊꯕꯛꯁꯨ ꯂꯣꯏꯔꯦ꯫ ꯑꯗꯨ ꯁꯨꯒꯔꯁꯦ ꯍꯧꯖꯤꯛ ꯁꯤꯗ ꯊꯝꯈ꯭ꯔꯒꯦ꯫ ꯏꯁꯤꯡ ꯑꯁꯥꯕ ꯌꯥꯝ ꯁꯥꯏ꯫ ꯇꯤ ꯁ꯭ꯄꯨꯟ 4꯫ ꯍꯥꯞꯆꯜꯂ ꯆꯥꯗꯣꯏꯅꯦ꯫ ꯈꯤꯇꯪ ꯋꯥꯠꯇꯧ ꯃꯥꯜꯂꯦ꯫ ꯅꯪꯒꯤ ꯁ꯭ꯄꯨꯟꯗꯨ ꯄꯤꯛꯑꯦꯕ, ꯅꯪ ꯊꯟꯗꯦꯕ, ꯑꯗꯨꯅꯅꯦ ꯑꯩ ꯍꯥꯏꯁꯦ꯫ ꯁꯨꯄꯔ ꯊꯟꯕ ꯂꯥꯏꯔꯤ꯫ ꯗꯥꯜꯒꯣꯅꯥ ꯁꯥꯜꯒꯣꯅꯥ ꯑꯣꯟꯊꯣꯛꯈꯤꯅꯤꯀꯣ꯫ ꯍꯧꯖꯤꯛ ꯑꯩꯈꯣꯏꯅ ꯇꯧꯗꯣꯏꯁꯦ, ꯑꯁ, ꯉꯥꯏꯈꯣ, ꯉꯥꯏꯈꯣ, ꯉꯥꯏꯈꯣꯁꯦ꯫ ꯁꯤ ꯑꯣꯠꯀꯦ, ꯅꯪꯒꯤ꯫ ꯋꯤꯁꯀꯔꯅ ꯑꯣꯠꯀꯦ ꯂꯩꯇꯦ ꯁꯤ꯫ ꯁꯤ ꯄꯨꯡ 7 ꯆꯪꯒꯅꯤ ꯂꯩꯕꯤꯒꯦ꯫ ꯅꯠꯇꯦ, ꯑꯍꯥꯟꯕꯒꯤ ꯁꯤ ꯈꯤꯇꯪ ꯀꯩꯅꯣ ꯇꯧꯍꯟꯁꯦ꯫ ꯑꯗꯨꯒ ꯁꯨꯃꯥꯏꯅ ꯇꯧꯁꯦ꯫ ꯁꯤ ꯈꯤꯇꯪ ꯃꯤꯛꯁ ꯇꯧꯍꯟꯁꯦ꯫ ꯃꯌꯥꯝ ꯁꯤ ꯂꯩꯔꯦ꯫ ꯗꯥꯜꯒꯣꯅꯥ ꯁꯥꯔꯤꯁꯤꯗ꯫ ꯁꯤꯁꯦ ꯀꯣꯐꯤꯅꯦ, ꯆꯤꯅꯤꯅꯦ, ꯏꯁꯤꯡꯅꯦ꯫ ꯁꯤꯁꯦ ꯑꯍꯥꯟꯕꯒꯤ ꯍꯥꯏꯐꯦꯠ ꯄꯣꯝꯊꯣꯛꯍꯟꯒꯦ ꯇꯧꯕ꯫ ꯁꯤꯁꯤꯅ ꯂꯣꯏꯔꯛꯄ ꯃꯇꯝꯗ ꯌꯦꯂꯣꯏꯁ ꯑꯣꯏꯗꯣꯏꯅꯦ꯫ ꯑꯩꯈꯣꯏ ꯕꯥꯅ ꯇꯛꯊꯠꯂꯤꯁꯦ꯫ ꯃꯥꯒꯤ ꯁꯤꯒꯤꯁꯦ ꯁꯨꯝ ꯑꯣꯠꯂ ꯑꯣꯠꯂꯒ ꯍꯣꯔꯦꯟ ꯀ꯭ꯔꯤꯝ ꯑꯣꯜꯂꯛꯄ ꯑꯣꯠꯇꯣꯏꯅꯦꯕ꯫ ꯕꯕꯥ, ꯅꯪ ꯑꯗꯨ ꯂꯩꯔꯝꯃꯣ, ꯑꯩ ꯒ꯭ꯂꯥꯁ ꯑꯃ꯫ ꯅꯍꯥꯟꯗꯒꯤ ꯑꯩꯈꯣꯏ ꯔꯤꯀꯥꯔꯗꯣꯅ ꯑꯩꯉꯣꯟꯗ ꯁꯤ ꯁꯥꯁꯦ ꯕꯕꯥ, ꯁꯤ ꯁꯥꯔ ꯚꯤꯗꯤꯑꯣ ꯅꯝꯁꯦ, ꯚꯤꯗꯤꯑꯣ ꯅꯝꯁꯦꯅ ꯅꯍꯥꯟꯗꯒꯤ ꯑꯩꯉꯣꯟꯗ ꯍꯥꯏ ꯂꯩꯕꯅꯦꯕ꯫ ꯁꯨꯝ ꯚꯤꯗꯤꯑꯣ ꯅꯝꯕꯗꯣ ꯁꯪꯗꯗꯅ ꯅꯍꯥꯟꯗꯩ ꯅꯝꯗꯕꯅꯦ, ꯑꯗꯣ ꯉꯁꯤꯗꯤ ꯃꯥ ꯉꯥꯏ ꯂꯩꯔꯝꯃꯦ꯫ ꯁꯤꯒꯤꯁꯦ ꯑꯣꯠꯄꯁꯦ ꯃꯥꯒꯤ ꯉꯁꯥꯏꯒꯤ ꯀꯩꯅꯣꯁꯤꯅ ꯄꯨꯔꯥ ꯀ꯭ꯔꯤꯝ ꯑꯣꯜꯂꯛꯇ꯭ꯔꯤꯐꯥꯎ ꯑꯣꯠꯇꯣꯏꯅꯦꯕ꯫ ꯁꯤ ꯏꯂꯦꯛꯇ꯭ꯔꯤꯛ ꯕ꯭ꯂꯦꯟꯗꯔꯗ ꯑꯣꯏꯇꯥꯔꯒꯗꯤ ꯂꯥꯏꯒꯗꯧꯅꯦ ꯃꯁꯤ꯫ ꯁꯤꯅ ꯑꯣꯠꯇꯣꯏꯅꯦ꯫ ꯈꯨꯠꯅ ꯁꯨꯝ ꯄꯥꯏꯁꯤꯜꯂꯒ꯫ ꯑꯩꯈꯣꯏꯒꯤ ꯅꯨꯡꯁꯤꯖꯕ ꯒ꯭ꯂꯥꯁ꯫ ꯕꯕꯥ, ꯅꯪ ꯇꯧꯕꯅ ꯌꯥꯝ ꯋꯥꯠꯂꯤ꯫ ꯀꯂꯔꯗꯤ ꯈꯔꯗꯤ ꯆꯦꯟꯖ ꯇꯧꯔꯛꯑꯦ꯫ ꯃꯌꯥꯝꯁꯦ ꯀꯂꯔꯁꯦ ꯈꯔ ꯆꯦꯟꯖ ꯇꯧꯔꯛꯄ꯫ ꯁꯤꯒꯤ ꯁꯨꯃꯥꯏꯅ ꯅꯞꯄꯤ, ꯁꯨꯃꯥꯏꯅ ꯇꯥꯔꯤꯁꯦ ꯍꯣꯔꯦꯟ ꯄꯨꯔꯥ ꯀ꯭ꯔꯤꯝ ꯑꯣꯜꯂꯛꯇ꯭ꯔꯤꯐꯥꯎ ꯇꯧꯗꯣꯏꯅꯦꯕ꯫ ꯉꯁꯥꯏꯒꯤꯗꯣ꯫ ꯁꯤ ꯃꯌꯥꯝ ꯉꯁꯥꯏꯒꯤ ꯀꯩꯅꯣ ꯇꯧꯈꯤꯕꯗꯣ, ꯑꯣꯠꯄꯗꯣ ꯃꯤꯅꯤꯠ 10ꯃꯨꯛꯇꯤ ꯐꯥꯔ ꯃꯥꯜꯂꯦꯀꯣ꯫ 10 ꯃꯤꯅꯤꯠꯁꯀꯨꯝꯕ ꯐꯥꯔꯦ꯫ ꯑꯗꯨ ꯐꯥꯔꯦ꯫ ꯑꯗꯣ ꯍꯧꯖꯤꯛ ꯁꯨꯃꯥꯏꯅ ꯑꯣꯠꯂꯛꯑꯦ ꯃꯥꯁꯦ꯫ ꯁꯤꯗꯩ ꯍꯦꯟꯅ ꯑꯣꯠꯄ ꯉꯝꯗ꯭ꯔꯦ, ꯋꯥꯔꯦ꯫ ꯀꯂꯔꯁꯨ ꯄꯨꯔꯥ ꯆꯦꯟꯖ ꯇꯧꯔꯦ ꯍꯧꯖꯤꯛ꯫ ꯅꯦꯁꯀꯦꯐꯦ ꯒꯣꯜ ꯑꯣꯏꯕꯒꯤ ꯑꯣꯏꯔꯝꯃꯅꯤ꯫ ꯁꯤ ꯁꯨꯃꯥꯏꯅ ꯇꯧꯔꯒ ꯁꯤꯗ ꯂꯣꯏꯁꯤꯜꯂꯒꯦ꯫ ꯁꯤ ꯂꯩꯔꯦ, ꯃꯥꯏ ꯀ꯭ꯔꯤꯝꯗꯣ ꯑꯣꯜꯂꯦ ꯁꯨꯃꯥꯏꯅ ꯇꯧꯔꯒ꯫ ꯑꯗꯣ ꯍꯧꯖꯤꯛ ꯁꯤꯕꯨ ꯀꯧꯏ ꯗꯥꯜꯒꯣꯅꯥ꯫ ꯒ꯭ꯂꯥꯁ ꯑꯃꯗ ꯁꯤꯒꯤꯁꯦ ꯁꯣꯝ ꯊꯝꯃꯒꯦ꯫ ꯁꯤ ꯒ꯭ꯂꯥꯁ ꯃꯥꯅ ꯁꯦꯝꯗꯣꯏꯁꯦ ꯑꯅꯤꯅꯦ, ꯑꯗꯨꯅ ꯑꯍꯥꯟꯕꯒꯤ ꯒ꯭ꯂꯥꯁꯁꯤꯗ ꯕꯕꯥ, ꯒ꯭ꯂꯥꯁꯁꯨ ꯇꯪꯈꯥꯏ ꯑꯣꯏꯒꯗꯕꯅꯤꯀꯣ꯫ ꯁꯤꯗ ꯁꯪꯒꯣꯝ ꯍꯥꯞꯄꯣꯏ, ꯁꯪꯒꯣꯝ ꯍꯥꯞꯄꯒꯦ ꯁꯤꯗ꯫ ꯁꯪꯒꯣꯝꯁꯦ ꯁꯤꯗ ꯍꯩꯕꯗ ꯍꯩꯗꯣꯛꯇꯧ ꯃꯥꯟꯈ꯭ꯔꯦꯗ꯫ ꯑꯁ, ꯕꯕꯥ, ꯕꯦꯔꯥ ꯀꯥꯔꯦꯍꯦ꯫ ꯁꯪꯒꯣꯝ ꯍꯥꯞꯄꯦ, ꯁꯪꯒꯣꯝꯁꯨ ꯍꯩꯗꯣꯛꯑꯦ ꯈꯔ꯫ ꯑꯗꯨꯒ ꯁꯤꯗꯩꯗ ꯕꯕꯥ, ꯇꯪꯈꯥꯏ ꯍꯥꯞꯄꯦ꯫ ꯇꯪꯈꯥꯏꯔꯣ? ꯌꯥꯗ꯭ꯔꯤꯕꯣ ꯏꯕꯨꯡꯉꯣꯁꯦ? ꯌꯥꯔꯦ, ꯌꯥꯔꯦ, ꯌꯥꯔꯦ꯫ ꯅꯪ ꯈꯔ ꯌꯥꯝ ꯊꯛꯑꯣ ꯍꯥꯏꯕ ꯋꯥꯅꯤꯗ ꯑꯩꯁꯦ꯫ ꯑꯥꯏꯁ꯫ ꯑꯩ ꯑꯉꯥꯡꯅꯤꯅ ꯀꯣꯐꯤ ꯌꯥꯝ ꯊꯛꯄ ꯐꯠꯇꯦꯕ꯫ ꯑꯥꯏꯁ ꯀ꯭ꯌꯨꯕꯁꯦ ꯑꯅꯤ ꯍꯥꯞꯆꯤꯜꯂꯒꯦ꯫ ꯑꯅꯤ ꯑꯃ, ꯑꯅꯤ ꯅꯪꯒꯤ꯫ ꯑꯩꯒꯤ꯫ ꯕꯕꯥꯅ ꯑꯅꯤ ꯑꯥꯏꯁ ꯀ꯭ꯌꯨꯕ ꯍꯥꯞꯆꯤꯟꯈ꯭ꯔꯦ꯫ ꯑꯥꯏꯁ ꯀ꯭ꯌꯨꯕ ꯑꯅꯤ ꯍꯥꯞꯆꯤꯜꯂꯦ꯫ ꯍꯧꯖꯤꯛ ꯑꯩꯈꯣꯏꯅ ꯁꯦꯝꯈꯤꯕ ꯗꯥꯜꯒꯣꯅꯥꯗꯣ ꯁꯦ꯫ ꯑꯗꯨꯒ ꯃꯊꯛꯇ ꯗꯥꯜꯒꯣꯅꯥ ꯍꯥꯞꯆꯤꯜꯂꯦ꯫ ꯕꯕꯥ, ꯈꯔꯗꯤ ꯈꯥꯅꯤꯌꯦ꯫ ꯍꯥꯎꯕꯅꯦꯕ꯫ ꯍꯥꯎꯁꯨ ꯍꯥꯎꯕꯅꯦ, ꯈꯥꯁꯨ ꯈꯥꯕꯅꯦ꯫ ꯒꯣꯜꯅꯤꯅ ꯑꯃꯨꯛ ꯈꯥꯔꯝꯅꯤ꯫ ꯁ꯭ꯇ꯭ꯔꯣꯗꯤ ꯌꯥꯎꯗꯦ ꯇꯧꯗꯣꯏꯁꯦ꯫ ꯃꯩ ꯌꯥꯎꯔꯁꯨ ꯀꯩꯁꯨ ꯀꯥꯏꯗꯦꯗ꯫ ꯑꯩꯅ ꯅꯍꯥꯟ ꯂꯩꯔꯣ ꯍꯥꯏꯔꯦꯅꯦ꯫ ꯑꯗꯩ ꯑꯩꯈꯣꯏ ꯔꯤꯀꯥꯔꯗꯣꯅ ꯍꯥꯏꯁꯦ ꯑꯃꯅ ꯁꯤꯃ ꯂꯩꯔꯦ꯫ ꯁꯪꯒꯣꯝꯗꯣ ꯇꯥꯔꯛꯎ ꯌꯥꯗ꯭ꯔꯦ ꯁꯤꯗꯤ꯫ ꯑꯁꯦꯡꯕꯩꯗꯤ ꯁ꯭ꯇ꯭ꯔꯣ ꯇꯧꯔ ꯊꯛꯀꯗꯧꯅꯦꯕꯀꯣ, ꯑꯗꯣ ꯁ꯭ꯇ꯭ꯔꯣꯗꯣ ꯂꯩꯇ꯭ꯔꯦꯕ꯫ ꯁ꯭ꯇ꯭ꯔꯣ ꯂꯩꯇꯕꯅꯤꯅ ꯑꯩꯈꯣꯏꯅ ꯍꯧꯖꯤꯛ ꯇꯧꯔꯤꯁꯦ ꯋꯤꯗꯥꯎꯠ ꯁ꯭ꯇ꯭ꯔꯣꯅꯦꯕ꯫ ꯑꯗꯣ ꯁꯤ ꯊꯝꯈꯤꯒꯦꯕ꯫ ꯐꯥꯔꯁꯀꯤꯁꯦ ꯁꯤ ꯂꯣꯏꯔꯦ, ꯁꯤꯒꯤꯁꯦ ꯊꯝꯖꯔꯒꯦ, ꯑꯗꯨꯒ ꯁꯦꯀꯦꯟꯒꯤꯁꯦ ꯑꯃꯨꯛ ꯁꯦꯝꯃꯒꯦ꯫ ꯁꯦꯀꯦꯟꯒꯤꯁꯤꯅ ꯁꯪꯒꯣꯝ ꯍꯩꯖꯤꯜꯂꯣ꯫ ꯁꯤꯗꯁꯨ ꯁꯪꯒꯣꯝ ꯈꯔ ꯌꯥꯎꯏ꯫ ꯁꯤ ꯁꯪꯒꯣꯝꯁꯤ ꯍꯩꯖꯤꯜꯂꯒꯦ꯫ ꯑꯗꯨꯒ ꯁꯤꯗ ꯉꯁꯥꯏꯒꯤ ꯀꯣꯐꯤ ꯗꯥꯜꯒꯣꯅꯥ ꯉꯁꯥꯏ ꯁꯦꯝꯈꯤꯕꯁꯦ ꯁꯤ ꯍꯥꯞꯆꯤꯜꯂꯒꯦ ꯁꯤꯗ꯫ ꯂꯣꯏ ꯍꯥꯞꯆꯤꯜꯂꯣ꯫ ꯑꯁ꯫ ꯍꯥꯞꯆꯤꯜꯂꯣ, ꯍꯥꯞꯆꯤꯜꯂꯣ꯫ ꯍꯥꯎꯗꯣꯔꯤꯕ꯭ꯔꯥ, ꯍꯥꯎꯔꯣꯏꯗꯣꯔꯤꯕ꯭ꯔꯥ? ꯁꯪꯒꯣꯝꯁꯦ ꯌꯥꯝ ꯌꯥꯝꯗꯦꯗ, ꯗꯥꯜꯒꯣꯅꯥꯅ ꯌꯥꯝꯊꯣꯛꯈ꯭ꯔꯗꯤ ꯈꯥꯅꯤ꯫ ꯁꯤ ꯌꯥꯔꯦ꯫ ꯌꯥꯔꯦ꯫ ꯍꯥꯎꯕ꯭ꯔꯥ? ꯑꯥꯏꯁ ꯑꯃ ꯍꯥꯞꯆꯤꯟꯁꯦ꯫ ꯑꯦ, ꯑꯅꯤ ꯍꯥꯞꯄꯤ꯫ ꯀꯥꯎ ꯃꯥꯜꯂꯦ ꯑꯥꯏꯁ ꯄꯨꯔꯥ꯫ ꯑꯥꯏꯁ ꯍꯥꯞꯆꯤꯜꯂꯒꯦ꯫ ꯑꯥꯏꯁ ꯍꯥꯞꯆꯤꯟꯕꯗ ꯀꯩꯅꯣ ꯂꯣꯏ, ꯒ꯭ꯔꯥꯏꯟꯗꯔꯒ ꯂꯣꯏ, ꯃꯤꯛꯁꯔꯒ ꯂꯣꯏ ꯇꯦꯛꯇꯅ ꯀꯥꯏꯗꯅ꯫ ꯃꯤꯗꯤ ꯒ꯭ꯔꯥꯏꯟꯗꯔ ꯑꯗꯨꯗꯨꯒ ꯁꯤ ꯒ꯭ꯔꯥꯏꯟ ꯇꯧꯔꯒꯦ꯫ ꯇꯥꯈꯤꯅꯤꯀꯣ꯫ ꯕꯦꯔꯥ ꯀꯥꯅꯤꯀꯣ꯫ ꯑꯁ, ꯃꯅꯤꯟ ꯑꯃꯁꯤꯅ ꯁꯨꯃꯥꯏꯅ ꯇꯛꯈꯥꯏꯔꯦ꯫ ꯁꯪꯒꯣꯝꯗꯨꯒ ꯀꯣꯐꯤꯗꯨꯒ ꯄꯨꯂꯞ ꯇꯛꯈꯥꯏꯔꯁꯦ꯫ ꯑꯁ, ꯑꯩꯅ ꯈ꯭ꯋꯥꯏꯗꯒꯤ ꯄꯥꯝꯖꯕ ꯁꯤꯁꯤꯗ ꯍꯦꯛꯇ ꯆꯣꯀ꯭ꯂꯦꯠ ꯁꯤ ꯁꯣꯝ ꯁꯣꯁ ꯊꯝꯃꯁꯤ꯫ ꯁ꯭ꯄ꯭ꯔꯦꯗ ꯇꯧ ꯑꯣꯏꯔꯦ꯫ ꯑꯗꯨꯒ ꯁꯤꯗ ꯃꯥꯏꯁꯦ ꯆꯣꯀ꯭ꯂꯦꯠ ꯍꯥꯞꯀꯅꯤꯌꯦ꯫ ꯌꯥꯝ ꯍꯥꯞꯆꯜꯂꯨꯅꯨ ꯏꯕꯨꯡ꯫ ꯌꯥꯔꯦ, ꯌꯥꯔꯦ, ꯑꯁ, ꯌꯥꯔꯦ꯫ ꯑꯁ, ꯅꯪꯁꯨ ꯈꯔ ꯍꯥꯞꯀꯦꯔꯥ? ꯑꯩ ꯍꯥꯞꯄꯣꯏ꯫ ꯁꯤ ꯇꯣꯉꯥꯟ ꯇꯣꯉꯥꯟꯕ ꯇꯦꯁꯅꯦ, ꯌꯦꯡꯁꯤ ꯇꯣꯉꯥꯟ ꯇꯣꯉꯥꯟ꯫ ꯑꯁ, ꯕꯥ꯫ ꯅꯞꯄꯦ ꯁꯤꯗꯤ ꯄꯨꯔꯥ꯫ ꯕꯕꯥ, ꯀꯩꯅꯣ ꯅꯪ ꯁꯥꯟꯅꯔꯤꯗꯣ? ꯅꯠꯇꯦ, ꯊꯛꯆꯜꯂꯣ꯫ ꯊꯛꯄ ꯌꯥꯗꯦꯌꯦ ꯁꯤ꯫ ꯁꯪꯒꯣꯝꯁꯦ ꯀꯥꯈꯠꯂꯛꯇꯦ, ꯐꯨꯠꯀꯥꯏꯒꯦꯕ ꯄꯨꯔꯥ꯫ ꯑꯗꯣ ꯑꯩꯈꯣꯏꯒꯤ ꯁꯤꯅ ꯃꯈꯜ ꯑꯃꯗꯣ ꯂꯩꯔꯦ, ꯑꯩꯈꯣꯏ ꯔꯤꯀꯥꯔꯗꯣꯒꯤ꯫ ꯁꯤꯅ ꯀꯩꯅꯣꯅꯦ, ꯃꯥꯏꯁꯦ ꯁꯪꯒꯣꯝꯗꯨꯗ ꯃꯥꯏ ꯃꯈꯥꯗ ꯆꯣꯀ꯭ꯂꯦꯠ ꯁꯤꯔꯞ ꯍꯥꯞꯆꯜꯂꯦ, ꯑꯗꯨꯒ ꯉꯁꯥꯏꯒꯤ ꯗꯥꯜꯒꯣꯅꯥꯗꯣ ꯍꯥꯞꯆꯜꯂꯦ꯫ ꯑꯗꯨꯅ ꯇꯧꯔꯤꯁꯤ꯫ ꯍꯥꯎꯕ꯭ꯔꯥ ꯌꯦꯡꯒꯦ꯫ ꯍꯣꯏ꯫ ꯇꯦꯁ ꯗꯤꯐ꯭ꯔꯦꯟ꯫ ꯁꯤꯅ ꯉꯁꯥꯏꯒꯤ ꯃꯥꯒꯤ ꯀꯩꯅꯣꯁꯤꯒ ꯁꯪꯒꯣꯝꯗꯨꯒ ꯀꯩꯅꯣꯒ ꯍꯥꯞꯆꯟꯕꯗꯨꯅꯦ꯫ ꯀꯩꯅꯣ ꯁꯤꯗ ꯃꯇꯨꯝ ꯃꯇꯨꯝ ꯌꯥꯎ ꯈꯣꯠꯂꯛꯏꯁꯤꯅ? ꯑꯥꯏꯁ꯫ ꯑꯣ, ꯑꯥꯏꯁ, ꯑꯥꯏꯁꯇꯨ꯫ ꯑꯩꯅ ꯁꯤ ꯊꯛꯑꯒ ꯌꯦꯡꯉꯒꯦ ꯑꯃꯨꯛ꯫ ꯃꯊꯛꯀꯤ ꯀꯣꯐꯤ ꯃꯌꯥꯝꯗꯨꯗꯤ ꯊꯛꯇꯣꯛꯈ꯭ꯔꯦ ꯍꯧꯖꯤꯛ꯫ ꯃꯈꯥꯒꯤ ꯁꯪꯒꯣꯝꯗꯣ ꯉꯥꯏꯍꯧꯔꯦ꯫ ꯍꯧꯖꯤꯛꯀꯥꯟ ꯁꯤꯒꯤꯁꯦ ꯏꯟꯇꯔꯅꯦꯠꯇ ꯌꯥꯝ ꯊꯤꯅ, ꯌꯨꯇ꯭ꯌꯨꯕꯇ ꯚꯥꯏꯔꯦꯜ ꯌꯥꯝ ꯆꯠꯄꯅꯦꯕ ꯁꯤꯒꯤ ꯀꯣꯐꯤꯁꯦꯀꯣ꯫ ꯑꯗ ꯔꯤꯀꯥꯔꯗꯣꯅ ꯁꯤ ꯀꯣꯐꯤꯁꯦ ꯑꯝꯇ ꯇ꯭ꯔꯥꯏ ꯇꯧꯁꯤ ꯍꯥꯏꯅ ꯅꯍꯥꯟꯗꯒꯤ ꯑꯩꯉꯣꯟꯗ ꯀꯣꯐꯤ ꯂꯩꯔꯛꯑꯣꯅ ꯇꯧꯔꯒ, ꯀꯣꯐꯤꯗꯤ ꯂꯩꯔꯒ ꯊꯝꯕ ꯀꯨꯏꯔꯕꯅꯦ ꯃꯥꯁꯤ ꯀꯣꯐꯤꯁꯦ꯫ ꯑꯗꯣ ꯅꯍꯥꯟꯗꯒꯤ ꯚꯤꯗꯤꯑꯣꯗꯣ ꯁꯦꯝꯒꯦ ꯇꯧꯕꯗ ꯑꯗꯨꯝ ꯐꯔꯛ ꯇꯥꯔ ꯂꯩꯔꯕ꯫ ꯉꯁꯤꯗꯤ ꯐꯥꯏꯅꯦꯜꯂꯤ ꯁꯦꯝꯃꯦ꯫ ꯃꯌꯥꯝ ꯀꯃꯦꯟ ꯇꯧꯕꯤꯔꯣ, ꯃꯌꯥꯝꯁꯨ ꯇ꯭ꯔꯥꯏ ꯇꯧꯔꯒ ꯁꯤꯒꯤ ꯀꯩꯅꯣꯁꯤ ꯀꯃꯥꯏꯅ ꯇꯧꯒꯦꯅ꯫ ꯍꯥꯎꯕꯗꯤ ꯑꯗꯨꯝ ꯍꯥꯎꯋꯦ, ꯑꯗꯣ ꯁꯝꯃꯔꯒꯨꯝꯕꯗ ꯅꯨꯡꯊꯤꯟꯒꯨꯝꯕꯗ ꯊꯛꯑꯒꯗꯤ ꯍꯦꯟꯅ ꯍꯥꯎꯒꯗꯧꯅꯦ꯫ ꯑꯗꯣ ꯑꯩꯈꯣꯏ ꯚꯤꯗꯤꯑꯣ ꯅꯝꯃꯤꯁꯤꯗꯤ ꯅꯨꯡꯗꯥꯡꯗꯤ ꯑꯣꯏꯔꯦꯕꯀꯣ꯫ ꯑꯗꯣ ꯁꯥꯔꯛꯑꯀꯥꯟꯗꯗꯤ ꯁꯤ ꯑꯥꯏꯁꯀ ꯇꯧꯔꯒ ꯁꯨꯃꯥꯏꯅ ꯊꯛꯄꯁꯦ ꯀꯣꯜ ꯀꯣꯐꯤꯒꯤ ꯇꯥꯏꯞ ꯇꯧꯋꯦ, ꯍꯥꯎꯋꯦ ꯑꯗꯨꯝ ꯀꯣ꯫ ꯑꯗꯨꯒ ꯀꯣꯐꯤꯁꯦ ꯈꯔ ꯄꯥꯝꯕ ꯃꯤꯒꯤꯗꯤ ꯁꯤ ꯌꯥꯝ ꯍꯥꯎꯅꯤ ꯍꯥꯏꯇꯥꯔꯦ꯫ ꯍꯥꯎꯋꯦꯕ꯫ ꯈꯔ ꯌꯥꯝ ꯍꯥꯞꯀꯗꯕ꯫ ꯍꯥꯎꯋꯦ꯫ ꯍꯥꯎꯕ꯭ꯔꯥ? ꯍꯥ? ꯁꯤꯅ ꯍꯥꯎꯕ꯭ꯔꯥ? ꯅꯪꯒꯤꯗꯤ ꯆꯣꯀ꯭ꯂꯦꯠ ꯁꯤꯔꯞ ꯍꯥꯞꯄꯤ꯫ ꯃꯌꯥꯝ ꯂꯣꯏꯖꯔꯦ꯫ ꯍꯥꯎꯁꯨ ꯍꯥꯎꯋꯤ, ꯃꯌꯥꯝꯁꯨ ꯑꯝꯇꯪ ꯇ꯭ꯔꯥꯏ ꯇꯧꯔ ꯌꯦꯡꯕꯤꯌꯨ꯫ ꯍꯥꯎꯋꯦ ꯌꯥꯝꯅ꯫ ꯁꯤ ꯉꯁꯥꯏꯗꯒꯤ ꯇꯧꯔꯤꯕ ꯃꯇꯝꯁꯦ ꯋꯦꯁ ꯑꯣꯏꯗ꯭ꯔꯦ ꯍꯥꯏꯇꯥꯔꯦ꯫ ꯁꯤ ꯍꯥꯎꯋꯦꯕ ꯑꯗꯨꯝ꯫ ꯃꯌꯥꯝ ꯑꯝꯇꯪ ꯇ꯭ꯔꯥꯏ ꯇꯧꯔ ꯌꯦꯡꯕꯤꯌꯨ꯫ ꯑꯩꯈꯣꯏꯁꯨ ꯉꯁꯤ ꯇ꯭ꯔꯥꯏ ꯇꯧꯕꯅꯦ, ꯐꯥꯔꯁ ꯇꯥꯏꯝꯅꯦ꯫ ꯍꯥꯎꯋꯦ ꯃꯌꯥꯝ꯫ ꯑꯗꯣ ꯃꯌꯥꯝꯁꯨ ꯁꯦꯝꯃꯒ ꯊꯛꯑꯒ ꯑꯝꯇꯪ ꯇ꯭ꯔꯥꯏ ꯇꯧꯔꯒ ꯀꯃꯦꯟ ꯇꯧꯕꯤꯔꯣ ꯃꯈꯥꯗ ꯀꯃꯥꯏꯅ ꯇꯧꯒꯦꯅ꯫ ꯀꯔꯤꯕ ꯁꯤ ꯀꯣꯐꯤ ꯃꯃꯤꯡꯗꯣ? ꯗꯥꯜꯒꯣꯅꯥ꯫ ꯗꯥꯜꯒꯣꯅꯥ ꯀꯣꯐꯤ꯫ ꯗꯥꯜꯒꯣꯅꯥ ꯀꯣꯐꯤ ꯍꯥꯏꯅ ꯍꯧꯖꯤꯛ ꯌꯥꯝ ꯀꯟꯅ ꯏꯟꯇꯔꯅꯦꯠꯇ ꯌꯥꯝ ꯀꯟꯅ ꯀꯩꯅꯣ ꯇꯧꯔꯤꯕ, ꯚꯥꯏꯔꯦꯜ ꯆꯠꯂꯤꯕ ꯀꯩꯅꯣꯅꯤ꯫ ꯑꯩꯈꯣꯏ ꯔꯤꯀꯥꯔꯗꯣꯅ ꯍꯥꯏꯕꯅꯦ, ꯑꯩ ꯁꯨꯈꯪ ꯈꯪꯗꯦꯀꯣ꯫ ꯑꯗꯣ ꯃꯥꯅ ꯇꯧꯁꯦꯅ ꯇꯧꯕꯅꯦ꯫ ꯃꯌꯥꯝ, ꯉꯁꯤꯒꯤꯗꯤ ꯚꯤꯗꯤꯑꯣꯁꯦ ꯑꯩꯈꯣꯏ ꯃꯇꯥꯡꯁꯤꯗ ꯂꯣꯏꯁꯤꯟꯖꯔꯒꯦ꯫ ꯑꯗꯣ ꯃꯌꯥꯝ ꯕꯥꯏ ꯕꯥꯏ꯫ ꯑꯗꯣ ꯃꯊꯪ ꯚꯤꯗꯤꯑꯣ ꯑꯇꯣꯞꯄ ꯑꯃꯗ ꯑꯃꯨꯛ ꯊꯦꯡꯅꯔꯁꯤ꯫ Thank you very much. ꯁꯤ ꯇꯥꯅ ꯌꯦꯡꯕꯤꯔꯤꯕ ꯃꯌꯥꯝꯕꯨ, ꯑꯩꯈꯣꯏꯕꯨ ꯁꯞꯄꯣꯔꯠ ꯇꯧꯕꯤꯔꯤꯕ ꯃꯌꯥꯝꯕꯨ ꯃꯈꯥ ꯇꯥꯅꯁꯨ ꯁꯞꯄꯣꯔꯠ ꯇꯧꯕꯤꯔꯨꯀꯣ꯫ ꯃꯌꯥꯝꯅ ꯁꯞꯄꯣꯔꯠ ꯇꯧꯕꯤꯔꯛꯇꯅ ꯑꯩꯈꯣꯏ ꯍꯧꯖꯤꯛ ꯁꯤꯐꯥꯎꯗꯤ ꯌꯧꯖꯔꯛꯑꯦ꯫ ꯃꯈꯥ ꯇꯥꯅ ꯃꯌꯥꯝꯒꯤ ꯁꯞꯄꯣꯔꯠ ꯂꯦꯞꯇꯅ ꯇꯧꯕꯤꯔꯛꯑꯣ꯫ Thank you very much. Bye bye.